ꯀꯔꯤꯅꯣ ꯍꯥꯏꯕ ꯑꯁ ꯑꯅꯥ ꯑꯌꯦꯛꯀꯤ ꯋꯥ ꯅꯠꯇꯦ ꯍꯥꯏꯕ ꯀꯩꯕ ꯑꯁ ꯑꯅꯥ ꯑꯌꯦꯛꯀꯤ ꯋꯥ ꯅꯠꯇꯦ ꯍꯥꯏꯕꯅꯦꯃꯤ ꯑꯗꯨꯗꯤ ꯀꯩꯗꯧꯕꯒꯤ ꯊꯕꯛ ꯌꯦꯡꯕ ꯆꯠꯂꯤꯅꯦꯅ ꯍꯥꯏꯔꯤꯅꯣꯕ ꯑꯁ ꯌꯥꯔꯦ ꯇꯣ ꯌꯥꯔꯦ ꯑꯩꯅꯦ ꯄꯨꯛꯁꯦ ꯌꯥꯝ ꯂꯥꯝꯃꯦ ꯍꯥꯏꯕ ꯆꯥꯛꯇꯣ ꯊꯤꯗꯣꯛꯎꯔꯣ ꯀꯅꯥ ꯑꯃꯨꯛ ꯂꯥꯛꯑꯦ ꯍꯥꯏꯅꯣ ꯃꯥꯅ ꯑꯃꯨꯛ ꯍꯥꯏꯔꯤꯁꯤꯕꯣ ꯀꯅꯥꯝꯇꯁꯨ ꯂꯥꯛꯄ ꯎꯗꯦ ꯀꯔꯤꯅꯣ ꯏꯕꯨꯡꯉꯣ ꯅꯪꯕꯨ ꯉꯥꯎꯔꯕ꯭ꯔꯥꯃꯤ ꯏꯆꯦ ꯑꯩꯁꯦ ꯆꯥꯛꯁꯦ ꯌꯥꯝꯅ ꯂꯥꯝꯃꯦ ꯍꯥꯏꯕ ꯆꯥꯛꯇꯣ ꯊꯤꯔꯨꯔꯣ ꯍꯥꯏꯕ ꯆꯥꯛ ꯂꯥꯝꯃꯦ ꯍꯥꯏꯕ꯭ꯔꯣ ꯍꯣꯏ ꯑꯗꯨꯗꯤ ꯆꯥꯊꯣꯛꯎ ꯂꯥꯎꯅ ꯆꯥꯊꯣꯛꯎ ꯂꯥꯎ 오빤 딱내 스타일 ꯍꯜꯂꯣ 딱내 스타일 낮에는 따사로운 ꯍꯜꯂꯣ ꯑꯩꯅꯦ ꯑꯕꯦꯊꯣꯏꯅꯦ ꯀꯩꯅꯣꯝꯇ ꯍꯥꯏꯒꯦ ꯇꯧꯕ ꯑꯩꯁꯦ ꯀꯩ ꯍꯥꯏꯗꯣꯏꯅꯣ ꯈꯪꯗꯦ ꯕꯤꯊꯣꯏ ꯀꯩ ꯋꯥꯅꯣ ꯍꯦꯛꯇ ꯍꯥꯏꯔꯛꯑꯣ ꯑꯗꯨꯕꯨꯔꯣ ꯑꯩꯁꯦ ꯍꯛꯆꯥꯡꯁꯦ ꯈꯔ ꯅꯨꯡꯉꯥꯏꯇꯕ ꯏꯃꯥ ꯍꯣꯏꯗꯁꯨ ꯈꯪꯍꯟꯅꯤꯡꯗꯕ ꯍꯩ ꯃꯥꯏꯁꯤ ꯑꯩꯉꯣꯟꯗ ꯅꯨꯡꯁꯤ ꯍꯥꯏꯗꯣꯏꯖꯥꯠꯂꯥ ꯍꯜꯂꯣ ꯈꯪꯍꯜꯂꯨꯅꯨ ꯍꯦꯛꯇ ꯍꯥꯏꯔꯛꯑꯣ ꯅꯪꯒꯤꯗꯃꯛꯇ ꯊꯣꯡ ꯂꯥꯎꯅ ꯍꯥꯡꯗꯨꯅ ꯂꯩ ꯑꯗꯨꯕꯨꯔꯣ ꯑꯩꯁꯦ ꯍꯛꯆꯥꯡꯁꯦ ꯀꯌꯥ ꯅꯨꯡꯉꯥꯏꯇꯕ ꯂꯨꯄꯥ 1,000 ꯄꯤꯌꯨ ꯍꯥꯏꯒꯦ ꯇꯧꯕꯅꯤ ꯑꯣ ꯍꯣꯏ ꯑꯗꯣ ꯅꯪ ꯂꯩꯗꯣꯏ ꯅꯠꯇ꯭ꯔꯣ ꯌꯥꯔꯒꯗꯤ ꯍꯌꯦꯡ ꯄꯥꯏꯕꯤꯔꯛꯑꯣ ꯑꯩ ꯉꯥꯏꯖꯔꯝꯃꯒꯦ ꯍꯣꯏ ꯑꯩ ꯍꯌꯦꯡ ꯁꯣꯏꯗꯅ ꯂꯥꯛꯀꯦ ꯉꯥꯏꯔꯝꯃꯨ ꯑꯗꯨꯗꯤ ꯍꯌꯦꯡ ꯄꯥꯎ ꯐꯥꯎꯅꯔꯁꯤꯀꯣ ꯊꯝꯃꯦ ꯅꯍꯥꯟꯒꯤ ꯊꯦꯡꯅꯔꯛꯄ ꯅꯨꯄꯤꯒ ꯏꯕꯦꯊꯣꯏꯒꯗꯤ ꯃꯥꯟꯅꯗꯦ ꯑꯩ ꯃꯥꯕꯨ ꯁꯥꯊꯤꯅ ꯅꯨꯡꯁꯤ ꯅꯍꯥꯟꯒꯤ ꯊꯦꯡꯅꯕ ꯅꯨꯄꯤꯒ ꯃꯥꯒꯗꯤ ꯃꯥꯟꯅꯗꯦ ꯑꯩ ꯃꯥꯕꯨ ꯁꯥꯊꯤꯅ ꯅꯨꯡꯁꯤ ꯂꯥꯎ ꯂꯥꯎ ꯍꯣꯏ ꯂꯥꯛꯑꯒꯦ ꯏꯆꯦ ꯍꯩꯁ ꯁꯤꯒꯤ ꯌꯦꯟ ꯂꯥꯕꯁꯤ ꯑꯣꯏꯇꯥꯔꯗꯤ ꯏꯕꯦꯊꯣꯏꯒꯤ ꯄꯩꯁꯥꯁꯤ ꯁꯣꯏꯗꯅ ꯄꯤꯕ ꯉꯝꯃꯅꯤ ꯑꯩꯈꯣꯏ ꯆꯦꯗꯣ ꯑꯃꯨꯛ ꯊꯣꯛꯂꯛꯇꯅꯕ ꯇꯨ ꯁꯥꯏꯁꯦ ꯍꯦꯛꯇ ꯅꯥꯔꯛꯄ ꯑꯩꯁꯨ ꯅꯉꯣꯟꯗ ꯁꯣꯛꯁꯅꯨ ꯁꯤꯁꯅꯨ ꯍꯥꯏꯅ ꯇꯤꯡꯉꯝꯗꯤ ꯅꯠꯇꯦ ꯆꯨꯝꯅ ꯁꯨꯝ ꯈꯪꯍꯧꯗꯕꯒꯤ ꯊꯦꯡꯈꯤꯕꯅꯤ ꯃꯁꯥꯁꯤꯒ ꯑꯗꯣ ꯐꯔꯦꯅꯦ ꯅꯪꯒꯤ ꯈꯪꯅꯕ ꯕꯣꯏꯐ꯭ꯔꯦꯟꯒ ꯂꯩꯇ꯭ꯔꯣ ꯅꯪꯒꯤꯁꯦ ꯋꯥ ꯁꯨꯝ ꯍꯦꯟꯖꯜꯂꯛꯀꯗꯧꯔꯤꯅꯦ ꯀꯥꯏꯗꯩꯅꯣꯗ ꯂꯩꯖꯗꯦ ꯑꯩꯈꯣꯏ ꯕꯤꯊꯣꯏ ꯑꯩ ꯅꯪꯁꯦ ꯀꯩ ꯍꯥꯏꯒꯗꯕꯅꯣ ꯈꯪꯗ꯭ꯔꯦꯗ ꯀꯩꯅꯣ ꯁꯠ ꯍꯥꯏꯔꯛꯑꯣ ꯄꯨꯟꯁꯤꯒꯤ ꯑꯣꯏꯒꯦꯅ ꯈꯜꯂꯦꯕ ꯅꯪꯒꯤꯁꯦ ꯑꯩ ꯅꯨꯡꯁꯤꯁꯤꯅꯤꯅꯦ ꯍꯣꯏ ꯑꯗꯨꯃꯥꯏꯅ ꯍꯥꯏꯇꯥꯔꯦ ꯑꯩꯁꯨ ꯅꯨꯃꯤꯠꯇꯨꯗꯒꯤ ꯅꯪ ꯎꯔꯨꯕꯗꯒꯤ ꯉꯥꯎꯍꯜꯂꯦ ꯅꯪ ꯎꯔꯨꯕꯗꯒꯤ ꯉꯥꯎꯍꯜꯂꯦ ꯕꯤꯊꯣꯏ ꯑꯩ ꯉꯁꯤꯗꯤ ꯅꯪꯉꯣꯟꯗ ꯋꯥ ꯈꯔ ꯍꯥꯏꯒꯦ ꯀꯩ ꯋꯥꯅꯣ ꯍꯥꯏꯌꯨ ꯀꯩꯅꯣ ꯕꯤꯊꯣꯏ ꯑꯩꯗꯤ ꯅꯪꯁꯦ ꯄꯨꯟꯁꯤꯒꯤ ꯑꯣꯏꯅ ꯊꯥꯗꯣꯛꯑꯣꯏ ꯍꯥꯏꯅ ꯈꯜꯂꯤ ꯑꯩꯒꯤꯅꯤ ꯍꯥꯏꯕꯗ ꯄꯨꯟꯁꯤꯁꯤꯗ ꯀꯅꯥꯁꯨ ꯂꯩꯇ꯭ꯔꯦ ꯃꯅꯥ ꯄꯪꯂꯕꯤ ꯏꯆꯦꯗꯨꯅ ꯑꯩꯒꯤꯗꯤ ꯄꯨꯝꯅꯃꯛꯅꯤ ꯈꯪꯗ꯭ꯔꯦꯗ ꯕꯤꯊꯣꯏ ꯀꯩ ꯍꯥꯏꯒꯗꯕꯅꯣ ꯑꯩ ꯅꯪꯕꯨꯗꯤ ꯊꯃꯣꯏ ꯁꯦꯡꯅ ꯅꯨꯡꯁꯤꯕꯅꯤ
ꯅꯪ ꯀꯩꯒꯗꯤ ꯊꯥꯛ ꯌꯥꯝ ꯈꯦꯠꯅꯩ ꯑꯩꯈꯣꯏꯗꯤ ꯌꯥꯝ ꯂꯥꯏꯔꯤꯗ ꯀꯩ ꯍꯥꯏꯒꯗꯕꯅꯣ ꯈꯪꯗ꯭ꯔꯤꯅꯦ ꯕꯤꯊꯣꯏ ꯍꯜꯂꯣ ꯇꯥꯄꯨꯟꯁꯤ ꯑꯣ ꯅꯪ ꯊꯣꯛꯂꯛꯑꯕꯣ ꯑꯣ ꯀꯩꯗꯧꯉꯩ ꯊꯣꯛꯂꯛꯏꯅꯣ ꯍꯣꯏ ꯑꯣ ꯑꯩꯈꯣꯏ ꯇꯥꯄꯨꯟꯁꯤꯅꯦ ꯏꯟꯖꯤꯅꯤꯌꯥꯔꯤꯡ ꯇꯝꯕ ꯆꯠꯈꯤꯕ ꯂꯣꯏꯔꯦ ꯊꯣꯛꯂꯛꯑꯦꯅ ꯄꯥꯎ ꯄꯤꯔꯛꯄ ꯑꯦ ꯕꯤꯊꯣꯏ ꯅꯪꯗꯤ ꯌꯥꯝ ꯊꯥꯖꯗꯅ ꯀꯅꯥ ꯉꯥꯏꯔꯝꯃꯤꯕ ꯑꯩ ꯏꯃꯥꯟꯅꯕꯤ ꯑꯃ ꯉꯥꯏꯔꯝꯕꯅꯦ ꯑꯣ ꯇꯥꯁꯅꯧ ꯅꯪꯗꯤ ꯀꯥꯏ ꯆꯠꯂꯨꯏꯅꯣ ꯑꯩꯗꯤ ꯊꯕꯛ ꯑꯃ ꯆꯠꯂꯨꯕꯅꯦ ꯑꯗꯣ ꯇꯥꯁꯅꯧ ꯑꯩ ꯅꯉꯣꯟꯗ ꯀꯩꯅꯣꯝꯇ ꯍꯥꯏꯒꯦ ꯅꯪ ꯁꯥꯎꯗꯤ ꯁꯥꯎꯔꯛꯀꯅꯨꯀꯣ ꯀꯩ ꯋꯥꯅꯣ ꯍꯥꯏꯌꯨꯅꯦ ꯍꯥꯏꯌꯣ ꯑꯗꯣ ꯇꯥꯁꯅꯧ ꯑꯩ ꯅꯪꯕꯨ ꯅꯨꯡꯁꯤꯗꯕꯗꯤ ꯅꯠꯇꯦ ꯑꯗꯣ ꯅꯪ ꯍꯧꯖꯤꯛ ꯊꯕꯛ ꯑꯃ ꯐꯥꯎꯕ ꯇꯧꯕꯁꯨ ꯅꯠꯇꯦ ꯊꯕꯛ ꯑꯃ ꯇꯧꯕꯅ ꯐꯒꯗ꯭ꯔꯥꯅ ꯈꯜꯂꯦ ꯍꯜꯂꯣ ꯇꯥꯄꯨꯟꯁꯤ ꯑꯩ ꯉꯥꯏ ꯂꯩꯔꯦ ꯅꯪ ꯀꯥꯏ ꯂꯩꯒꯦ ꯏꯕꯥꯅꯤꯒꯤ ꯎꯅꯕꯝꯗ ꯂꯩꯔꯝꯃꯣ ꯑꯗꯨꯗꯤ ꯑꯩ ꯂꯥꯛꯑꯦꯀꯣ ꯑꯗꯣ ꯉꯁꯤꯗꯤ ꯁꯣꯏꯗ꯭ꯔꯕꯣ ꯉꯁꯤꯗꯤ ꯏꯕꯥꯅꯤ ꯆꯠꯂꯗꯕꯅꯤ ꯍꯣꯏꯅꯦ ꯑꯩꯁꯨ ꯌꯥꯏꯅꯦ ꯌꯥꯔꯦ ꯌꯥꯔꯦ ꯊꯝꯃꯦ ꯊꯝꯃꯦ ꯑꯩ ꯂꯥꯛꯑꯦꯀꯣ ꯑꯗꯣ ꯇꯥꯁꯅꯧ ꯑꯩꯅ ꯍꯥꯏꯗꯨꯅꯤ ꯊꯕꯛꯄꯨ ꯇꯧꯔꯗꯤ ꯁꯦꯟꯕꯨ ꯄꯥꯏꯔꯗꯤ ꯍꯌꯦꯡꯋꯥꯏ ꯅꯨꯄꯤꯒꯤ ꯅꯨꯄꯤ ꯉꯥꯛꯇꯅꯤ ꯑꯗꯨꯅ ꯇꯥꯁꯅꯧꯁꯨ ꯃꯇꯤꯛ ꯆꯥꯕ ꯃꯤ ꯑꯃ ꯑꯣꯏꯅꯕ ꯀꯟꯅ ꯍꯣꯠꯅꯧ ꯍꯥꯏ ꯑꯕꯤꯊꯣꯏ ꯇꯥꯄꯨꯟꯁꯤ ꯂꯥꯛꯑꯣ ꯆꯪꯉꯣ ꯂꯥꯛꯑꯣ ꯂꯥꯛꯑꯣ ꯆꯪꯉꯣ ꯂꯥꯛꯑꯣ ꯅꯪ ꯉꯥꯏꯕꯗ ꯋꯥꯔꯝꯃꯅꯤ ꯇꯥꯄꯨꯟꯁꯤ ꯑꯩ ꯃꯔꯨꯞꯅꯦ ꯇꯥꯁꯅꯧ ꯇꯥꯁꯅꯧ ꯃꯥꯅ ꯑꯩꯒꯤ ꯕꯣꯏꯐ꯭ꯔꯦꯟ ꯇꯥꯄꯨꯟꯁꯤ ꯑꯣ ꯍꯥꯏ ꯑꯩ ꯄꯨꯟꯁꯤ ꯆꯠꯁꯤꯔꯥ ꯆꯠꯁꯦ ꯆꯠꯁꯦ ꯑꯩꯅ ꯍꯥꯏꯕꯗꯣ ꯀꯥꯎꯅꯤꯀꯣ
ꯑꯩꯒꯤ ꯅꯨꯡꯁꯤ ꯂꯝꯕꯤꯗꯤ ꯊꯥꯁꯤ ꯑꯍꯤꯡ ꯑꯣꯏꯔꯔꯦ ꯑꯩꯒꯤ ꯅꯨꯡꯁꯤ ꯂꯝꯕꯤꯗꯤ ꯊꯥꯁꯤ ꯑꯍꯤꯡ ꯑꯣꯏꯔꯔꯦ ꯅꯪꯒꯤ ꯅꯨꯡꯁꯤ ꯂꯝꯕꯤꯗꯤ ꯊꯥꯅꯤꯜ ꯑꯣꯏꯅ ꯂꯩꯌꯨꯀꯣ ꯅꯪꯒꯤ ꯅꯨꯡꯁꯤ ꯂꯝꯕꯤꯗꯤ ꯊꯥꯅꯤꯜ ꯑꯣꯏꯅ ꯂꯩꯌꯨꯀꯣ ꯇꯥꯏꯕꯪ ꯃꯥꯂꯦꯝꯅ ꯂꯩꯔꯤꯕꯈꯩ ꯅꯪꯕꯨꯗꯤ ꯅꯤꯡꯁꯤꯡꯗꯨꯅ ꯂꯩꯔꯅꯤ ꯅꯪꯕꯨꯗꯤ ꯅꯤꯡꯁꯤꯡꯗꯨꯅ ꯂꯩꯔꯅꯤ ꯅꯪꯕꯨ ꯅꯨꯡꯁꯤꯗꯕꯗꯤ ꯅꯠꯇꯦ ꯅꯪꯒ ꯀꯥꯏꯅꯔꯒꯦꯁꯨ ꯈꯟꯗꯦ ꯊꯋꯥꯏꯁꯤꯅ ꯂꯩꯔꯤ ꯃꯈꯩ ꯍꯛꯆꯥꯡꯁꯤꯅ ꯍꯤꯡꯂꯤ ꯃꯈꯩ ꯅꯪꯕꯨꯗꯤ ꯑꯩꯅ ꯅꯨꯡꯁꯤꯈꯤꯒꯅꯤ ꯅꯪꯕꯨꯗꯤ ꯑꯩꯅ ꯅꯤꯡꯁꯤꯡꯈꯤꯒꯅꯤ ꯏꯪꯂꯥ ꯆꯤꯛꯂꯥ ꯑꯍꯤꯡ ꯈꯨꯗꯤꯡ ꯌꯦꯡꯗꯨꯅ ꯊꯋꯥꯜꯃꯤꯆꯥꯛ ꯅꯨꯡꯁꯤ ꯄꯟꯊꯨꯡ ꯋꯥꯔꯤ ꯁꯥꯈꯤ ꯊꯃꯣꯏ ꯁꯦꯡꯅ ꯅꯪꯕꯨ ꯅꯨꯡꯁꯤꯖꯈꯤ ꯃꯤꯐꯝꯗꯒꯤ ꯂꯥꯞꯊꯣꯛꯂꯤ ꯅꯪꯅ ꯀꯔꯤꯒꯤ ꯉꯁꯤꯗꯤ ꯃꯤꯐꯝꯗꯒꯤ ꯂꯥꯞꯊꯣꯛꯂꯤ ꯅꯪꯅ ꯀꯔꯤꯒꯤꯉꯁꯤꯗꯤ ꯂꯥꯞꯀꯦ ꯈꯟꯅ ꯂꯥꯞꯈꯤꯕꯁꯨ ꯅꯠꯇꯦ ꯅꯨꯡꯁꯤꯔꯔꯣꯏ ꯈꯟꯅ ꯅꯨꯡꯁꯤꯈꯤꯗꯕꯁꯨ ꯅꯠꯇꯦ ꯂꯥꯞꯀꯦ ꯈꯟꯅ ꯂꯥꯞꯈꯤꯕꯁꯨ ꯅꯠꯇꯦ ꯅꯨꯡꯁꯤꯔꯔꯣꯏ ꯈꯟꯅ ꯅꯨꯡꯁꯤꯗꯕꯁꯨ ꯅꯠꯇꯦ 사나드라서 난가 눈시 와리 오나드라서 난가 아이가 마팔나이다 아띠야다 톡리바 타와니 남기 눈시바디 투가이라모 타모이 아세 낭부 농시다 방암나바 오이 할라모 앙아바 낭부 닝싱다 방암나바 땅 할라모
ꯂꯣꯏꯅꯅ ꯆꯠꯂꯒꯦ ꯌꯥꯝꯅ ꯇꯥꯝꯅ ꯅꯅꯥꯛꯇꯒꯤ ꯀꯔꯥꯏꯗꯩ ꯆꯨꯔꯨ ꯃꯅꯝꯅꯣ ꯇꯧꯔꯛꯏꯁꯤꯅ? 이봉아, 그대는 낭떠이다. 그시도 되지. 책가 이노세. 아이나 나티. 책가 이노바. 아이나 마시고마 타박시 너한테 떠보노 하이바 나트라. 넌 지금마 타박시 까나는 인찰게. 지금마 타박시 까나는 인찰게 봐. 지금마 지 떠보노 하이바 나트라바 너한테. 이마 이빠기 mahut sinduna nahapu karida soikigedagi haiduna senajayapani chaningbada cha setningbada se kanagi matongnoba ha hayoba kanagi matongnoba maru mapang tinaba matamda aina nangbu munna yengaga tinaw haiba natro ha aidi miyamgasu mimanadrabi लाइबक थीरबिनी मी ख्वाइदौना चानब फिजोल सेतुना के मौदुना लैब पुंसी हाइबदो नचे एदि फंद्रबने आई माके वाकिन खनरुदा मतिक जब मी मोरगा इसी बनु